ꯃꯌꯥꯝ ꯑꯅꯝꯕ ꯚꯤꯗꯤꯑꯣꯁꯦ ꯊꯥꯡꯒꯠꯇꯕ ꯀꯨꯏꯔꯦꯀꯣ꯫ ꯀꯔꯤ ꯉꯥꯡꯗꯣꯏꯕ, ꯀꯔꯤ ꯉꯥꯡꯗꯣꯏꯅꯣ ꯀꯩꯁꯨꯝ ꯈꯪꯗꯦ꯫ ꯑꯗꯣ ꯏꯌꯥꯝꯕꯒꯤ ꯔꯨꯝꯗ ꯂꯥꯛꯄꯁꯦ ꯏꯂꯤꯁꯥꯒ ꯄꯥꯟꯒ꯫ ꯑꯩꯈꯣꯏꯗꯤ ꯏꯂꯤꯁꯥꯁꯦ ꯋꯥꯔꯤꯅꯤ ꯄꯥꯟꯒ ꯆꯥꯗꯕ ꯀꯨꯏꯔꯦ꯫ ꯏꯂꯤꯁꯥꯗꯤ ꯇꯥꯡꯖꯕꯅꯤꯅ ꯋꯥꯔꯤꯅꯤ, ꯍꯥ? ꯑꯗꯨꯒ ꯑꯩꯈꯣꯏ ꯏꯂꯤꯁꯥꯒ ꯀꯔꯤꯅꯣ ꯆꯥꯖꯔꯦ꯫ ꯍꯦꯜꯂꯣ, ꯏꯆꯤꯟ ꯏꯅꯥꯎ ꯃꯌꯥꯝ꯫ ꯃꯇꯝ ꯀꯨꯏꯔꯕꯒꯤ ꯃꯇꯨꯡꯗ ꯑꯩꯈꯣꯏ ꯏꯂꯤꯁꯥꯒ ꯄꯥꯟꯒ ꯆꯥꯒꯦꯅꯀꯣ, ꯉꯁꯤꯗꯤ ꯋꯥꯔꯁꯨ ꯋꯥꯅ ꯂꯥꯜ ꯒꯅꯦꯁ ꯍꯥꯏꯔꯤꯕ ꯃꯐꯝꯗꯨꯗꯒꯤ ꯑꯩꯈꯣꯏ ꯏꯂꯤꯁꯥ ꯀꯤꯂꯣ ꯃꯈꯥꯏ ꯑꯃ ꯄꯨꯔ ꯂꯥꯛꯆꯔꯦ꯫ ꯃꯤ ꯑꯍꯨꯝꯅ ꯁꯨꯒꯗꯕꯅꯤ ꯑꯁꯤꯁꯦ꯫ ꯏꯂꯤꯁꯥ ꯑꯃꯁꯦ ꯌꯦꯡꯕꯤꯌꯨ, ꯏꯂꯤꯁꯥꯁꯦ ꯌꯥꯝ ꯆꯥꯎꯕ ꯏꯂꯤꯁꯥꯅꯤ, ꯐꯖꯔꯦ ꯏꯂꯤꯁꯥꯁꯦ꯫ ꯁꯣꯝꯗꯁꯨ ꯂꯩꯔꯦ꯫ ꯑꯗꯣ ꯃꯌꯥꯝ ꯇꯞ ꯇꯞꯅ ꯁꯨꯝ ꯌꯦꯡꯃꯤꯟꯅꯁꯤꯀꯣ ꯃꯌꯥꯝ꯫ ꯑꯩ ꯚꯤꯗꯤꯑꯣꯁꯨ ꯊꯥꯡꯒꯠꯇꯕ ꯀꯨꯏꯔꯦ, ꯀꯔꯤ ꯍꯥꯏꯗꯣꯏꯅꯣ, ꯀꯔꯤ ꯍꯥꯏꯔꯣꯏꯗꯣꯏꯅꯣ ꯈꯪꯗ꯭ꯔꯦ꯫ ꯀꯟꯐ꯭ꯌꯨꯁ ꯑꯃ ꯆꯠꯂꯦ ꯃꯌꯥꯝ꯫ ꯀꯨꯏꯔꯦꯕ ꯑꯩ ꯚꯤꯗꯤꯑꯣꯁꯦ ꯊꯥꯡꯒꯠꯇꯕ, ꯀꯩꯒꯨꯝꯕ ꯄ꯭ꯔꯣꯕ꯭ꯂꯦꯝꯗꯒꯤ ꯑꯩꯁꯦ ꯊꯥꯡꯒꯠꯇꯕꯅꯦꯕꯀꯣ꯫ ꯃꯌꯥꯝꯗꯨꯗꯤ ꯌꯦꯡꯃꯤꯟꯅꯁꯤꯀꯣ ꯃꯈꯥ ꯇꯥꯅ꯫ ꯃꯌꯥꯝꯁꯤꯒꯅ ꯄꯥꯟ ꯂꯩꯔꯦ, ꯌꯨꯝꯒꯤ ꯄꯥꯟ, ꯑꯁꯦꯡꯕ ꯄꯥꯟꯗꯨꯅꯤ꯫ ꯒꯨꯋꯥꯍꯥꯇꯤꯗꯒ ꯑꯣꯏꯗꯤ ꯁꯦ ꯂꯨꯄꯥ 100ꯃꯨꯛꯀ ꯍꯥꯏꯔꯅꯤ꯫ ꯑꯗꯣ ꯃꯣꯏꯗꯤ ꯒꯪꯒꯥ ꯄꯥꯟꯒꯗꯣ ꯂꯨꯄꯥ 60ꯒ ꯍꯥꯏꯕꯅꯦꯕ, ꯍꯣꯖꯥꯏꯔꯣꯝꯗꯩ ꯄꯨꯈꯠꯂꯛꯄꯗꯣ꯫ ꯁꯦ ꯁꯣꯝꯗꯅ ꯈꯣꯏꯀꯣ꯫ ꯀꯤꯂꯣꯗ 150ꯅꯤ ꯍꯥꯏꯔꯤꯕ ꯒꯨꯋꯥꯍꯥꯇꯤ꯫ ꯀꯤꯂꯣꯗ ꯁꯤꯒ? ꯕꯁꯇꯤꯗ꯫ ꯁꯨꯝꯕ ꯑꯐꯕꯁꯦ? ꯁꯤ ꯁꯨꯝꯕ ꯅꯠꯇꯦ, ꯆꯨꯝꯅꯒꯤ ꯄꯥꯟꯗꯣ꯫ ꯆꯨꯝꯅꯒꯤ ꯄꯥꯟꯗꯣ? ꯑꯗꯨꯗꯤ ꯑꯩꯈꯣꯏꯁꯦ ꯑꯣꯏꯗꯤ ꯀꯃꯥꯏꯅ ꯑꯣꯏꯕ? ꯑꯩꯈꯣꯏꯁꯦ ꯄꯤꯌꯣꯔꯅꯤ ꯁꯦ, ꯅꯪ ꯑꯝꯇꯒ ꯂꯦꯡꯉꯔꯣꯏꯗꯕꯅꯤ, ꯃꯣꯟ ꯃꯣꯟ ꯂꯥꯎꯅ ꯃꯨꯟꯗꯣꯔꯤꯕꯅꯤ ꯃꯌꯥꯝ ꯁꯤꯁꯦ꯫ ꯀꯁꯥꯔꯒꯤ ꯃꯨꯈꯤ꯫ ꯀꯁꯥꯔꯒꯤ ꯃꯨꯈꯤ, ꯃꯨꯈꯤ ꯄꯥꯟ ꯍꯥꯏꯗꯣ ꯁꯤꯅꯦꯕꯀꯣ ꯃꯌꯥꯝ꯫ ꯃꯨꯈꯤ ꯄꯥꯟꯁꯤꯒ ꯏꯂꯤꯁꯥꯁꯤꯒ ꯄꯥꯟꯅꯗꯣꯏꯅꯤꯀꯣ ꯃꯌꯥꯝ꯫ ꯑꯗꯨꯗꯤ ꯃꯊꯪ ꯃꯊꯪ ꯇꯞꯅ ꯇꯞꯅ ꯌꯦꯡꯃꯤꯟꯅꯁꯤ ꯃꯌꯥꯝ꯫ ꯃꯌꯥꯝ, ꯊꯥꯎꯁꯦ ꯁꯥꯔꯦꯀꯣ꯫ ꯊꯥꯎꯁꯦ ꯁꯥꯔꯦꯀꯣ꯫ ꯃꯌꯥꯝ, ꯁꯣꯔꯤ, ꯁꯣꯔꯤ꯫ ꯈꯥꯡꯁꯦ ꯁꯥꯔꯦꯕ ꯃꯩ ꯍꯧꯅ꯫ ꯑꯗꯨꯅ ꯁꯦ ꯊꯥꯎ ꯍꯩꯖꯤꯜꯂꯒꯦ꯫ ꯃꯌꯥꯝ, ꯊꯥꯎꯁꯦ ꯐꯖꯅ ꯃꯨꯜꯂꯦꯀꯣ꯫ ꯑꯗꯨꯅ ꯉꯥꯁꯦ ꯍꯥꯞꯄ ꯍꯧꯔꯒꯦ꯫ ꯃꯌꯥꯝ ꯄꯨꯝꯅꯃꯛ ꯌꯦꯡꯃꯤꯟꯅꯔꯁꯤ꯫ ꯏꯂꯤꯁꯥ, ꯏꯂꯤꯁꯥ, ꯏꯂꯤꯁꯥ꯫ ꯍꯥꯞꯄꯦ, ꯍꯥꯞꯄꯦ꯫ ꯃꯅꯝꯁꯤꯗꯤ ꯂꯣꯏꯔꯦꯍꯦ ꯃꯌꯥꯝꯕꯣ꯫ ꯑꯁꯦꯡꯕ꯫ ꯑꯁ꯫ ꯃꯇꯝ ꯑꯃꯗ ꯑꯩꯈꯣꯏꯅ ꯌꯨꯝꯗꯒ ꯂꯩ, ꯃꯤꯒꯤ ꯌꯨꯝꯗꯒ ꯏꯂꯤꯁꯥ ꯉꯧꯕ ꯃꯇꯝꯗ ꯃꯅꯝꯁꯦ ꯇꯥꯔꯗꯤ ꯑꯩꯈꯣꯏ ꯇꯤꯟꯒꯁꯦ ꯀꯨꯠ ꯀꯨꯠ ꯌꯣꯠꯂꯤꯅꯦꯕꯀꯣ ꯃꯌꯥꯝ꯫ ꯑꯗꯣ ꯉꯁꯤꯗꯤ ꯂꯩꯀꯥꯏ ꯊꯪꯅꯕ ꯃꯤꯁꯤꯡꯁꯦ ꯀꯔꯤ ꯃꯅꯝꯅꯣ ꯀꯥꯏꯅ ꯌꯣꯠꯇ꯭ꯔꯣꯕꯅꯦ, ꯃꯩꯇꯩꯒ ꯂꯩꯔꯝ ꯇꯥꯔꯗꯤ꯫ ꯑꯁꯥꯃꯤꯁ ꯆꯪꯉꯒꯗꯤ ꯑꯗꯨꯝ ꯆꯥꯄꯣꯠ ꯅꯠꯇꯦꯗ꯫ ꯑꯗꯣ ꯃꯌꯥꯝ ꯃꯊꯪ ꯃꯊꯪ ꯁꯨꯝ ꯌꯦꯡꯃꯤꯟꯅꯔꯁꯤ, ꯃꯨꯟꯕ ꯐꯥꯎꯕ ꯉꯥꯏꯃꯤꯟꯅꯔꯁꯤꯀꯣ꯫ ꯃꯌꯥꯝ ꯄꯨꯝꯅꯃꯛ ꯍꯧꯖꯤꯛ ꯃꯦꯊꯤ ꯄꯥꯁꯄꯣꯔꯣꯟ꯫ ꯃꯦꯊꯤ ꯄꯥꯁꯄꯣꯔꯣꯟ ꯍꯥꯞꯄꯦ꯫ ꯑꯁ, ꯃꯅꯝꯗꯤ ꯂꯣꯏꯔꯦꯕꯣ, ꯃꯌꯥꯝ ꯆꯤꯟ ꯊꯤ ꯍꯥꯏꯅꯤꯀꯣ, ꯃꯅꯝꯗꯤ꯫ ꯌꯦꯔꯨꯝ ꯅꯥꯀꯨꯞꯄꯤ꯫ ꯃꯅꯝꯁꯤꯗꯤ ꯂꯣꯏꯔꯦ꯫ ꯍꯧꯖꯤꯛ ꯅꯪꯒꯤꯗꯤ ꯗꯥꯏꯔꯦꯛ ꯂꯥꯛꯑꯦ, ꯊꯥꯎꯒꯤ ꯃꯅꯤꯟꯗ ꯂꯥꯛꯑꯦ꯫ ꯍꯧꯖꯤꯛ ꯄꯥꯟ ꯂꯥꯛꯑꯦ꯫ ꯄꯥꯟ ꯍꯥꯞꯄꯒ ꯑꯃꯨꯛ ꯑꯣꯠꯂꯦ꯫ ꯑꯁ, ꯃꯌꯥꯝ, ꯃꯅꯝꯗꯤ ꯅꯨꯡꯁꯤꯔꯦꯍꯦ ꯏꯕꯣ꯫ ꯐꯖꯅ ꯅꯨꯡꯁꯤꯔꯦ꯫ ꯏꯂꯤꯁꯥ ꯉꯧꯕꯒꯤ ꯊꯥꯎꯒꯤ ꯃꯅꯝ, ꯏꯂꯤꯁꯥꯒꯤ ꯃꯅꯝꯗ ꯊꯥꯎꯗ ꯂꯩꯍꯧꯕ꯫ ꯃꯦꯊꯤ ꯄꯥꯟꯅ ꯉꯧꯔꯛꯄ, ꯃꯦꯊꯤ ꯄꯥꯁꯄꯣꯔꯣꯟꯅ ꯁꯣꯛ ꯇꯧꯔꯒ꯫ ꯑꯣꯖꯥ, ꯃꯇꯤꯟ ꯌꯣꯠꯂꯤꯔ ꯈꯪꯗꯦꯀꯣ, ꯃꯅꯝꯁꯤ꯫ ꯃꯅꯝꯁꯦ ꯑꯩꯗꯤ ꯃꯇꯤꯟ ꯌꯣꯠꯂꯦꯕꯣ, ꯃꯌꯥꯝ꯫ ꯑꯁꯦꯡꯕ, ꯀꯨꯏꯔꯦꯍꯦ ꯏꯂꯤꯁꯥꯒ ꯆꯥꯗꯕ, ꯑꯁꯦꯡꯕ꯫ ꯃꯌꯥꯝ ꯀꯨꯞꯁꯜꯂꯒꯦ꯫ ꯃꯥꯒꯤ ꯃꯥꯒꯤ ꯆꯥꯅꯕ ꯃꯈꯨꯝ ꯄꯤꯕꯤꯔꯛꯑꯣ꯫ ꯀꯨꯞꯁꯜꯂꯣ꯫ ꯁꯤꯅ ꯃꯤꯅꯤꯠ 2-3ꯗꯒꯤ꯫ ꯃꯌꯥꯝ ꯃꯆꯨ ꯂꯥꯛꯑꯦꯍꯦ꯫ ꯃꯆꯨ, ꯃꯆꯨ ꯂꯥꯛꯑꯣ꯫ ꯅꯈꯣꯏ ꯑꯩ ꯁꯨꯝ ꯄꯥꯏꯔꯒꯦꯅꯦ꯫ ꯍꯥꯞꯄꯣ꯫ ꯑꯗꯣ ꯀꯩꯅꯣ ꯍꯥꯏꯔꯝꯃꯨ꯫ ꯌꯥꯏꯉꯪ ꯂꯥꯛꯑꯦ, ꯃꯆꯨ꯫ ꯃꯆꯨ, ꯃꯆꯨ꯫ ꯅꯨꯡꯗꯥꯡꯗ ꯍꯥꯏꯅꯕ ꯐꯠꯇꯦ ꯍꯥꯏꯕꯗꯥꯏ꯫ ꯃꯆꯨ ꯆꯥꯃꯁ ꯑꯃ ꯃꯈꯥꯏ꯫ ꯁꯤꯅ ꯃꯣꯔꯣꯛ ꯑꯀꯨꯞꯄ꯫ ꯑꯗꯨꯗꯤ ꯃꯔꯣꯏ ꯑꯁꯨꯕꯗꯤ? ꯁꯤꯅ ꯃꯔꯣꯏ ꯑꯁꯨꯕ, ꯖꯤꯔꯥ ꯄꯥꯎꯗꯔ꯫ ꯍꯣꯔꯦꯟ ꯊꯥꯡꯅꯔꯝꯗꯥꯏ ꯍꯥꯞꯅꯕꯁꯨ ꯈꯔ ꯇꯧꯔꯣ, ꯁꯤꯡꯖꯨ꯫ ꯑꯝꯇ ꯈꯥꯕꯩ ꯊꯥꯔꯣ꯫ ꯍꯧꯖꯤꯛ ꯈꯥꯕꯩ ꯊꯥꯔꯅꯤ꯫ ꯃꯌꯥꯝ ꯐꯖꯅ ꯑꯣꯠꯈꯥꯏꯔꯕ꯫ ꯑꯩꯅ ꯍꯔꯤꯕꯣꯞ ꯍꯥꯞꯀꯦ ꯍꯥꯏꯔꯒ ꯑꯃ ꯌꯥꯗꯦ꯫ ꯍꯔꯤꯕꯣꯞ ꯍꯥꯞꯄꯗꯣ ꯄꯥꯟꯗ ꯍꯔꯤꯕꯣꯞ ꯍꯥꯞꯄꯗꯣ꯫ ꯍꯥꯏꯅꯨꯅꯦ, ꯍꯥꯎꯔꯤꯃꯤꯅꯦ꯫ ꯍꯥꯞꯄꯅꯦ, ꯍꯥꯞꯆꯜꯂꯨꯀꯣ꯫ ꯉꯥꯆꯤꯡ ꯊꯣꯡꯕꯗꯗꯤ ꯑꯃ ꯑꯃ ꯊꯣꯡꯕꯗꯤ ꯉꯥꯆꯤꯡ ꯅꯠꯇꯦ, ꯁꯤꯗ ꯍꯥꯎꯔꯤꯅꯦ꯫ ꯌꯥꯔꯦ, ꯍꯔꯤꯕꯣꯞ ꯍꯥꯞꯄꯅꯤꯗꯤ ꯍꯥꯞꯄꯣ꯫ ꯍꯔꯤꯕꯣꯞ ꯍꯥꯞꯄꯅꯤ꯫ ꯃꯌꯥꯝ ꯍꯔꯤꯕꯣꯞ ꯍꯥꯞꯀꯦ ꯍꯥꯏꯅꯔꯤ꯫ ꯍꯦꯛꯇ ꯁꯥꯔꯦꯅꯦ ꯍꯟꯗꯛ꯫ ꯀꯥꯞꯄ ꯂꯣꯏ ꯀꯥꯞꯄ ꯌꯥꯔꯦ꯫ ꯁꯨꯝ ꯇꯧꯅꯨꯅꯦ, ꯁꯨꯝ ꯇꯧꯗꯣꯏꯗ ꯀꯥꯞꯄ꯫ ꯍꯥꯞꯄꯣ, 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 ꯍꯥꯞꯄꯣ꯫ ꯍꯧꯖꯤꯛ ꯁꯤꯒ ꯃꯍꯤ ꯂꯥꯛꯑꯦ꯫ ꯍꯣꯏ꯫ ꯍꯧꯖꯤꯛ ꯏꯂꯤꯁꯥ ꯍꯥꯞꯄꯦ ꯃꯇꯨꯝ꯫ ꯃꯅꯝꯗꯤ ꯂꯣꯏꯔꯦ ꯃꯌꯥꯝ꯫ ꯑꯁꯦꯡꯕꯀꯣ ꯃꯌꯥꯝ꯫ ꯁꯤ ꯂꯣꯏꯔꯒ ꯃꯨꯛꯕꯥꯡ ꯐꯖꯕ ꯃꯨꯛꯕꯥꯡ ꯑꯃ ꯇꯧꯕ ꯉꯝꯕ꯭ꯔꯥ ꯌꯦꯡꯒꯦ ꯃꯌꯥꯝ꯫ ꯃꯌꯥꯝ ꯅꯨꯡꯁꯤꯕꯤꯗꯨꯅ ꯑꯩꯒꯤ ꯆꯦꯅꯦꯜ ꯑꯁꯦ ꯃꯌꯥꯝ ꯊꯥꯡꯒꯠꯄꯁꯨ, ꯊꯥꯡꯒꯠꯇꯕ ꯀꯨꯏꯔꯦꯀꯣ ꯃꯌꯥꯝ, ꯊꯥꯡꯒꯠꯇꯕ ꯀꯨꯏꯔꯦꯅꯀꯣ ꯃꯌꯥꯝ ꯁꯞꯄꯣꯔꯠ ꯇꯧꯗꯕꯗꯤ ꯇꯧꯅꯨꯗꯣ꯫ ꯃꯌꯥꯝꯒꯤꯁꯨ ꯃꯊꯪ ꯃꯊꯪ ꯑꯩ ꯁꯨꯝ ꯁꯞꯄꯣꯔꯠ ꯇꯧꯔꯛꯑꯅꯤ ꯍꯧꯖꯤꯛꯇꯤꯀꯣ꯫ ꯑꯩꯁꯦ ꯅꯥꯀꯜ ꯑꯃꯗ ꯐꯩꯅ ꯂꯩꯔꯨꯔꯦ ꯍꯥꯏꯇꯥꯔꯦꯀꯣ꯫ ꯃꯈꯨꯝ ꯂꯥꯛꯑꯦ꯫ ꯃꯈꯨꯝ ꯂꯥꯛꯑꯦ꯫ ꯀꯩꯁꯨ ꯀꯥꯏꯗꯦ꯫ ꯑꯣꯟ ꯇꯧꯔꯣ꯫ ꯇꯧꯔꯕꯣ? ꯗꯦꯃꯣꯅꯦꯕ꯫ ꯃꯌꯥꯝ ꯑꯃꯁꯦ, ꯑꯩꯈꯣꯏꯒꯤ ꯀꯩ ꯍꯥꯏꯕ, ꯀꯩ ꯀꯩ ꯌꯥꯎꯋꯦ ꯇꯥꯃꯣ, ꯑꯝꯇ ꯀꯩꯅꯣ, ꯑꯦꯛꯁꯄ꯭ꯂꯦꯟ ꯍꯥꯏꯔꯣ, ꯍꯥꯏꯔꯣ꯫ ꯑꯦꯛꯁꯄ꯭ꯂꯦꯟ ꯑꯝꯇ ꯅꯪꯅ ꯇꯥꯒꯗ꯭ꯔꯣ? ꯑꯩꯅ ꯍꯥꯏꯔꯒ ꯅꯪ ꯑꯦꯛꯁꯄ꯭ꯂꯦꯟ ꯑꯝꯇ ꯇꯧꯔꯣ꯫ ꯑꯩꯗꯤ ꯃꯥꯏꯀ꯭ꯔꯣꯐꯣꯟ ꯌꯥꯎꯗꯦ, ꯑꯦꯛꯁꯄ꯭ꯂꯦꯟ ꯑꯝꯇ ꯇꯧꯔꯣ꯫ ꯄꯨꯇꯨꯅ ꯍꯥꯏꯔꯣ꯫ ꯄꯨꯇꯨꯅ ꯑꯩꯈꯣꯏ ꯍꯦꯜꯂꯣ꯫ ꯏꯅꯥꯎ ꯄꯨꯇꯨꯅ꯫ ꯉꯁꯤ ꯑꯩꯈꯣꯏꯅ ꯆꯥꯛ ꯆꯥꯖꯔꯤꯕ ꯃꯌꯥꯝꯁꯦ ꯑꯩꯈꯣꯏꯒꯤ ꯀꯔꯤ ꯍꯥꯏ, ꯃꯩꯇꯩꯂꯣꯟꯗ ꯇꯦꯅꯧ ꯃꯥꯟꯕꯤ, ꯑꯗꯨꯒꯤ ꯃꯇꯨꯡꯗ ꯀꯃꯨ ꯇꯣꯅꯤꯡꯈꯣꯛ, ꯑꯗꯨꯒꯤ ꯃꯇꯨꯡꯗ ꯀꯃꯨ ꯐꯗꯤꯒꯣꯝ, ꯑꯗꯨꯒꯤ ꯃꯇꯨꯡꯗ ꯑꯥꯂꯨ, ꯑꯗꯨꯒꯤ ꯃꯇꯨꯡꯗ ꯇꯣꯉꯥ, ꯑꯗꯨꯒ ꯇꯧꯔꯒ ꯐꯖꯅ ꯑꯩꯈꯣꯏꯅ ꯃꯦꯠꯈꯥꯏꯔꯦ꯫ ꯃꯦꯠꯈꯥꯏꯔꯒ ꯉꯁꯤꯁꯦ ꯆꯥꯗ꯭ꯔꯣꯕꯅꯤ꯫ ꯎ ꯃꯣꯔꯣꯛ ꯀꯌꯥ? ꯎ ꯃꯣꯔꯣꯛꯇꯤ ꯑꯅꯤ ꯍꯥꯞꯄꯦ꯫ ꯁꯥꯗꯤ ꯁꯥꯔꯦ, ꯑꯗꯨꯏꯁꯨ ꯑꯩꯈꯣꯏꯗꯤ ꯑꯁꯥꯕ ꯆꯥꯕꯅꯤꯅ ꯑꯩꯈꯣꯏ ꯑꯁꯥꯕ ꯆꯥꯅꯤ꯫ Good, well and good. ꯈꯪꯉꯕ? ꯑꯗꯣ ꯏꯂꯤꯁꯥꯒꯤꯗꯣ ꯍꯥꯏꯔꯛꯇꯣꯏꯅꯤꯗꯣ꯫ ꯏꯂꯤꯁꯥꯒꯤ ꯑꯃꯨꯛ, ꯏꯂꯤꯁꯥꯒꯤ ꯑꯃꯨꯛ ꯍꯥꯏꯗꯔꯣ? ꯑꯩ ꯇꯧꯊꯔꯛꯀꯦ꯫ ꯏꯂꯤꯁꯥꯒꯤ ꯀꯩꯀꯩ ꯀꯃꯥꯏꯅ ꯊꯣꯡꯉꯤꯅꯣ? ꯏꯂꯤꯁꯥꯗꯨꯁꯨ ꯍꯥꯞꯄꯣ꯫ ꯏꯂꯤꯁꯥꯗꯨ ꯄꯨꯟꯅ ꯁꯝꯅꯍꯜꯂꯨ, ꯑꯩ ꯍꯥꯏꯒꯦ꯫ ꯁꯝꯅꯍꯜꯂꯨ꯫ ꯏꯂꯤꯁꯥꯒꯤ ꯃꯔꯝꯗ ꯑꯃ ꯍꯥꯏꯔꯣ꯫ ꯏꯂꯤꯁꯥ ꯃꯃꯩ ꯆꯥꯒꯗ꯭ꯔꯥ, ꯃꯀꯣꯛ ꯆꯥꯒꯗ꯭ꯔꯥ? ꯅꯠꯇꯦ꯫ ꯑꯩ ꯃꯉꯣꯟꯗ ꯃꯃꯩ ꯍꯥꯞꯄ ꯑꯩ ꯆꯥꯔꯣꯏꯕ ꯃꯤ꯫ ꯃꯃꯩ ꯃꯉꯣꯟꯗ ꯍꯥꯞꯄ, ꯃꯃꯩꯗꯤ ꯃꯊꯨꯟ ꯃꯌꯥ ꯁꯣꯅꯤ ꯌꯥꯝ ꯍꯥꯏꯕꯀꯣ꯫ ꯄꯥꯝꯕꯅꯦ꯫ ꯇꯧꯔꯣ꯫ ꯑꯃꯃꯝ ꯍꯥꯞꯁꯦꯕꯀꯣ꯫ ꯍꯥꯞꯄꯣ, ꯍꯥꯞꯄꯣ, ꯑꯍꯥꯟꯕꯒꯤꯀꯣ꯫ ꯁꯣꯅꯦꯕꯀꯣ꯫ ꯇꯥꯃꯣꯅ ꯍꯥꯞꯄꯕ? ꯆꯥꯔꯦ꯫ ꯑꯗꯩꯗꯤ ꯍꯥꯞꯄꯍꯧꯔꯥ? ꯍꯔꯤꯕꯣꯞ ꯍꯥꯞꯄꯍꯧꯔꯥ? ꯉꯥꯗ, ꯍꯔꯤꯕꯣꯞ ꯉꯥꯗ ꯑꯃ꯫ ꯆꯥꯕꯁꯦ, ꯃꯌꯥꯝ, ꯉꯥꯗ ꯆꯥꯕꯁꯤꯗꯤ ꯑꯩꯅ ꯄꯥꯝꯖꯕꯗ ꯃꯌꯥꯝꯅ ꯃꯃꯩꯁꯦ ꯃꯤꯅ ꯆꯥꯅꯤꯡꯗꯦ, ꯃꯌꯥꯝꯅ ꯃꯀꯣꯛ ꯆꯥꯅꯤꯡꯗꯦ꯫ ꯉꯥꯗ ꯆꯥꯒꯗꯕꯗꯤ ꯃꯃꯩꯒ ꯃꯀꯣꯛꯀ ꯆꯥꯕꯗ ꯍꯛꯆꯥꯡꯗ ꯀꯥꯟꯅꯕ ꯍꯥꯏꯕ ꯐꯪꯕꯁꯦ ꯉꯥꯗ ꯃꯃꯩꯒ ꯃꯀꯣꯛꯀꯁꯤꯅ ꯆꯥꯕꯗ ꯍꯛꯆꯥꯡꯗ ꯌꯥꯝꯅ ꯀꯩꯅꯣꯅꯦ, ꯀꯥꯟꯅꯩ꯫ ꯃꯌꯥꯝ ꯍꯥꯞꯆꯜꯂꯤꯅꯦ ꯀꯩꯅꯣ꯫ ꯃꯇꯨꯝ ꯆꯥꯕꯅ ꯑꯗꯨꯝ ꯃꯊꯥ ꯆꯥꯕ ꯈꯪꯗꯦ, ꯃꯈꯥ ꯆꯥꯕ ꯈꯪꯗꯦ꯫ ꯇꯥꯍꯟꯒꯅꯨꯅꯦ꯫ ꯑꯗꯣ ꯍꯥꯎꯕ ꯈꯪꯗꯦ, ꯍꯛꯆꯥꯡ ꯀꯥꯟꯅꯕ ꯍꯥꯏꯇꯥꯔꯗꯤ ꯃꯃꯩꯒ ꯃꯀꯣꯛꯀ ꯃꯁꯤ ꯆꯥꯔꯗꯤ ꯃꯌꯥꯝꯅ ꯈꯔ, ꯃꯌꯥꯝꯁꯨ ꯑꯗꯨꯝ ꯌꯦꯡꯕꯤꯌꯨ, ꯊꯤꯕꯤꯌꯨ, ꯒꯨꯒꯜꯗ ꯈꯪꯗꯦ, ꯑꯃꯗ ꯈꯪꯗꯦ꯫ ꯑꯗꯨꯅꯤ ꯀꯥꯟꯅꯕ ꯍꯥꯏꯁꯤꯗꯤ ꯃꯃꯩꯒ ꯃꯀꯣꯛꯀ꯫ ꯌꯥꯔꯦ꯫ ꯃꯌꯥꯝ ꯑꯍꯥꯟꯕꯗꯤ, ꯀꯥꯟꯅꯕꯅꯤ꯫ ꯑꯍꯥꯟꯕꯗꯤ ꯃꯇꯨꯝ ꯑꯃꯃꯝ ꯂꯧꯖꯔꯦꯀꯣ꯫ ꯃꯌꯥꯝ꯫ ꯃꯥꯏꯁꯨ ꯃꯇꯨꯝ ꯑꯃ ꯂꯩꯔꯦ, ꯃꯃꯩ ꯄꯥꯝꯕꯅ ꯑꯗꯨ ꯃꯥꯏꯁꯨ ꯃꯇꯨꯝ ꯑꯃ ꯂꯩꯔꯦ꯫ ꯑꯗꯨꯒ ꯑꯩꯈꯣꯏꯒꯤ ꯍꯔꯤꯕꯣꯞꯇꯤ ꯀꯥꯏ? ꯍꯔꯤꯕꯣꯞ꯫ ꯍꯔꯤꯕꯣꯞ ꯍꯥꯞꯄꯅꯤ꯫ ꯑꯗꯩ ꯇꯦꯡꯅꯧ ꯃꯥꯟꯕꯤꯗꯨ ꯄꯤꯔꯣ꯫ ꯇꯦꯡꯅꯧ ꯃꯥꯟꯕꯤꯗꯨ ꯀꯥꯏ ꯊꯝꯈ꯭ꯔꯦ? ꯅꯪ ꯁ꯭ꯇꯦꯟꯗꯣ ꯐꯖ ꯊꯝꯃꯨꯅꯦ꯫ ꯁꯤ ꯑꯩꯈꯣꯏꯅ ꯁꯤꯁꯦ ꯁ꯭ꯇꯦꯟꯗꯣ ꯐꯖ ꯊꯝꯃꯨ, ꯀꯦꯃꯦꯔꯥꯃꯦꯟ, ꯁ꯭ꯇꯦꯟꯗꯣ ꯐꯖ ꯊꯝꯃꯨ, ꯃꯌꯦꯛ ꯁꯦꯡꯍꯜꯂꯣ꯫ ꯅꯠꯇ꯭ꯔꯦ꯫ ꯉꯁꯤꯁꯦ ꯑꯩꯈꯣꯏ ꯑꯗꯨꯝ ꯑꯩꯈꯣꯏ ꯆꯨꯝꯅ ꯆꯥꯛ ꯆꯥꯅꯕ ꯑꯃ ꯍꯥꯏꯇꯥꯔꯦ, ꯑꯗꯨ ꯇꯧꯔꯦ꯫ ꯃꯨꯛꯕꯥꯡ ꯍꯥꯏꯁꯤꯅ ꯑꯩꯈꯣꯏꯅ ꯇꯣꯉꯥꯟꯅ ꯑꯗꯨꯝ ꯆꯥꯕꯒꯤ ꯈꯛꯇꯒꯤ ꯎꯠꯄ, ꯀꯃꯥꯏꯅ ꯆꯥꯕ, ꯀꯃꯥꯏꯅ ꯇꯧꯕ, ꯑꯗꯨ ꯈꯛꯇꯅꯦ ꯉꯁꯤ꯫ ꯍꯧꯖꯔꯅꯤ ꯑꯩꯈꯣꯏ꯫ ꯌꯥꯏ, ꯌꯥꯏ꯫ ꯆꯥꯁꯤ ꯂꯥꯎ꯫ ꯗꯥꯏꯂꯣꯛ ꯂꯣꯏꯈ꯭ꯔꯕꯣ ꯍꯧꯖꯤꯛ? ꯁꯦ, ꯊꯝꯅꯦꯜ ꯂꯣꯏꯗꯕꯅꯤ꯫ ꯆꯥꯔꯣ, ꯚꯤꯗꯤꯑꯣ ꯃꯨꯊꯠꯀꯅꯨ꯫ ꯆꯥꯛꯈꯣꯝ ꯑꯍꯨꯝ ꯃꯔꯤꯇꯪ ꯍꯨꯛꯑꯣ꯫ ꯆꯣꯞ ꯆꯣꯞ ꯂꯥꯎꯍꯜꯂꯣꯕꯁꯦ, ꯃꯥꯏꯛ ꯄꯥꯜꯂꯤꯁꯦ ꯀꯩꯒꯤꯅꯣ? ꯍꯨ, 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 ꯂꯣꯟ ꯂꯣꯏꯁꯤꯟꯗ꯭ꯔꯕꯅꯤ꯫ ꯑꯣꯖꯥ, ꯎꯕ꯭ꯔꯥ? ꯑꯩꯈꯣꯏ ꯑꯍꯨꯝꯃꯛ ꯎꯕ꯭ꯔꯥ? ꯃꯌꯥꯝ ꯑꯃ ꯚꯤꯗꯤꯑꯣꯁꯦ ꯊꯥꯡꯒꯠꯇꯕ ꯀꯨꯏꯔꯦꯀꯣ꯫ ꯀꯔꯤ ꯉꯥꯡꯗꯣꯏꯕ, ꯀꯔꯤ ꯉꯥꯡꯗꯣꯏꯅꯣ ꯀꯩꯁꯨꯝ ꯈꯪꯗꯦ꯫ ꯑꯗꯣ ꯏꯌꯥꯝꯕꯒꯤ ꯔꯨꯝꯗ ꯂꯥꯛꯄꯁꯦ ꯏꯂꯤꯁꯥꯒ ꯄꯥꯟꯒ꯫ ꯑꯩꯈꯣꯏꯗꯤ ꯏꯂꯤꯁꯥꯁꯦ ꯋꯥꯔꯤꯅꯤ ꯄꯥꯟꯒ ꯆꯥꯗꯕ ꯀꯨꯏꯔꯦ꯫ ꯏꯂꯤꯁꯥꯗꯤ ꯇꯥꯡꯖꯕꯅꯤꯅ ꯋꯥꯔꯤꯅꯤ, ꯍꯥ? ꯑꯗꯨꯒ ꯑꯩꯈꯣꯏ ꯏꯂꯤꯁꯥꯒ ꯀꯔꯤꯅꯣ ꯆꯥꯖꯔꯦ꯫ ꯀꯨꯏꯔꯦ ꯃꯇꯝ ꯈꯔꯒꯤ ꯃꯇꯨꯡꯗ꯫ ꯁꯨꯝꯕꯁꯨ ꯂꯧꯅꯩ ꯑꯣꯖꯥ꯫ ꯀꯦꯃꯦꯔꯥꯃꯦꯟꯗ ꯍꯥꯏꯖꯕꯅꯤ꯫ ꯁꯤꯅ ꯍꯦꯟꯅ ꯍꯥꯎꯒꯗꯕ ꯏꯂꯤꯁꯥ ꯂꯩꯕ꯭ꯔꯣ? ꯁꯤꯗꯩ ꯍꯥꯎꯕ ꯏꯂꯤꯁꯥ ꯂꯩꯕ꯭ꯔꯣ? ꯄꯥꯟ ꯍꯥꯎꯕꯅꯦ, ꯏꯂꯤꯁꯥ ꯍꯥꯎꯕꯅꯦ, ꯍꯥ? ꯆꯤꯛꯄ ꯍꯥꯎꯕꯅꯦ, ꯆꯤꯛꯄ ꯍꯥꯎꯕꯅꯦ꯫ ꯃꯅꯤꯄꯨꯔꯗꯗꯤ ꯌꯥꯝ ꯇꯥꯡꯉꯤ ꯏꯂꯤꯁꯥꯁꯦ꯫ ꯑꯩ ꯅꯣꯏꯗꯤ ꯈꯪꯗꯦ, ꯑꯩꯗꯤ ꯍꯥꯎꯗꯤ ꯍꯥꯎꯗꯦ꯫ ꯌꯥꯔꯦ, ꯑꯩ ꯆꯩ ꯆꯥꯔꯣꯏ꯫ ꯍꯣꯔꯦꯟ ꯍꯜꯂ ꯆꯥꯗꯣꯏꯅꯤ꯫ ꯃꯊꯛ ꯃꯈꯥ ꯆꯤꯡꯕ꯭ꯔꯥ ꯅꯪꯅ ꯇꯧꯔꯤꯗꯨꯕꯨ? ꯈꯪꯗꯦ꯫ ꯍꯣꯏ, ꯑꯩꯈꯣꯏꯁꯨ ꯆꯤꯡꯕ꯭ꯔꯣ? ꯑꯩꯈꯣꯏ ꯃꯈꯥ ꯆꯤꯡꯕ꯭ꯔꯥ? ꯌꯥꯔꯦ꯫ ꯄꯨꯡ ꯀꯌꯥ ꯇꯥꯔꯦ ꯌꯦꯡꯉꯨ꯫ ꯄꯨꯡ ꯀꯌꯥ ꯇꯥꯔꯦ ꯌꯦꯡꯉꯨ꯫ ꯁꯤꯟꯗꯣꯛꯑꯝꯃꯣ, ꯂꯥꯛꯑ ꯆꯥꯔꯁꯤ꯫ ꯍꯥ? ꯆꯥꯛ ꯆꯥꯔꯁꯤ, ꯌꯥꯔꯦ, ꯌꯥꯔꯦ꯫ ꯕꯣꯟꯖꯤ, ꯂꯥꯛꯑꯦ ꯍꯥꯏꯌꯨꯅ꯫ ꯄꯨꯡ 8ꯒ ꯃꯤꯅꯤꯠ ꯀꯌꯥ ꯇꯥꯔꯒꯦ? ꯍꯥ? ꯒꯥꯔꯤ ꯊꯧꯔꯤ ꯍꯥꯏꯌꯨ꯫ ꯅꯠꯇꯦ, ꯒꯥꯔꯤ ꯊꯧꯅꯤ ꯍꯥꯏꯅꯨ꯫ ꯑꯇꯣꯞꯄꯁꯦ ꯈꯤꯇꯪꯒ ꯊꯝꯒꯦ ꯆꯥꯛ꯫ ꯂꯥ ꯆꯥꯁꯤꯔꯥ? ꯐꯔꯦ, ꯑꯗꯨꯗꯤ ꯑꯩꯁꯨ ꯇꯣꯠꯂꯤꯁꯦ ꯑꯝꯇ ꯆꯥꯁꯤꯟ ꯍꯥꯎꯔꯦ꯫ ꯍꯥꯎꯅ ꯊꯣꯡꯉ ꯍꯥꯎꯗ꯭ꯔꯗꯤ ꯑꯩ ꯆꯥꯗꯣꯏꯅꯤ ꯀꯩꯅꯣ꯫ ꯅꯪ ꯅꯨꯡꯗꯥꯡ ꯗ꯭ꯌꯨꯇꯤ ꯑꯣꯏꯌꯦ? ꯑꯩꯒꯤ ꯅꯨꯡꯗꯥꯡꯅꯤ꯫ ꯑꯩ ꯊꯕꯛ ꯂꯩꯔꯦ, ꯈꯥꯡ ꯁꯦꯝꯗꯣꯏꯅꯤ꯫ ꯈꯥꯡ ꯁꯦꯝꯗꯣꯏ ꯂꯩꯔꯦ꯫ ꯑꯗꯨꯒꯗꯤ ꯄꯣꯠ ꯈꯔ ꯇꯧꯒꯗꯕ ꯂꯩ ꯍꯌꯦꯡ꯫ ꯑꯩ ꯌꯨꯝꯗꯒꯤ ꯂꯥꯛꯄꯗꯁꯨ ꯂꯩꯕꯅꯤ꯫ ꯊꯥꯡꯒꯠꯂꯨꯔꯣ ꯅꯪ ꯁꯨꯡꯊꯥꯡ, ꯅꯪ ꯍꯥꯏ ꯆꯨꯝꯃꯦ꯫ ꯅꯪ ꯑꯗꯨꯃꯥꯏꯅ ꯀꯣꯛ ꯊꯥꯗꯩ ꯆꯨꯝꯃꯦ꯫ ꯑꯩꯉꯣꯟꯗ ꯑꯗꯨꯝꯕ ꯃꯆꯥ ꯃꯆꯥꯗꯣ ꯑꯩꯉꯣꯟꯗ ꯀꯣꯛ ꯊꯥꯗꯜꯂꯣ꯫ ꯅꯣꯏ ꯏꯁꯨ꯫